KCP PWGꯒꯤ ꯃꯐꯝꯗ ꯁꯦꯡꯗꯣꯛꯆꯕ ꯑꯣꯛꯇꯣꯕꯔꯒꯤ ꯇꯥꯡ 19ꯗ ꯊꯥꯒꯠꯂꯛꯈꯤꯕ ꯄꯣꯁꯠꯀꯤ ꯃꯤꯁ ꯑꯔꯤꯕꯝ ꯃꯤꯔꯥ ꯗꯦꯕꯤ, ꯃꯁꯥꯒꯤ ꯆꯍꯤ 33, daughter of A Dhanapati Sharma, resident of Thoubal ꯑꯊꯣꯛꯄꯝ ꯃꯈꯥ ꯂꯩꯀꯥꯏ꯫ ꯃꯥꯁꯦ ꯑꯩꯒꯤ ꯏꯆꯥꯅꯨꯄꯥꯅꯤ꯫ ꯄꯥꯉꯝꯕꯝ ꯅꯤꯔꯥꯖ ꯀꯨꯃꯥꯔ, ꯃꯁꯥꯒꯤ ꯆꯍꯤ 26ꯀ ꯃꯇꯝ ꯈꯔ ꯃꯔꯤ ꯂꯩꯅꯔꯝꯃꯤ꯫ ꯑꯍꯥꯟꯕꯗ ꯇꯥꯡ 26 ꯊꯥ 6 2023ꯗ ꯅꯨꯄꯤꯅ ꯃꯈꯣꯡ ꯊꯣꯡꯅ ꯑꯩꯒꯤ ꯌꯨꯝꯗ ꯂꯥꯛꯄꯅꯤ꯫ ꯏꯆꯥꯅꯨꯄꯥꯅ ꯆꯦꯟꯁꯦ ꯍꯥꯏꯈꯤꯕꯁꯨ ꯂꯩꯇꯦ, ꯑꯗꯒꯤ ꯏꯆꯥꯅꯨꯄꯥꯒꯤ ꯄꯔꯃꯤꯁꯟ ꯌꯥꯎꯔꯒ ꯂꯥꯛꯄꯁꯨ ꯅꯠꯇꯦ꯫ ꯀꯩꯒꯤ ꯂꯥꯛꯏꯅꯣ ꯍꯪꯕꯗ ꯏꯆꯥꯅꯨꯄꯥꯁꯤꯅ ꯐꯣꯟ ꯄꯥꯏꯈꯠꯂꯛꯇꯕꯒꯤ ꯂꯥꯛꯄꯅꯤ ꯍꯥꯏ꯫ ꯑꯅꯤꯁꯨꯕꯗ ꯁꯥꯏꯠ ꯑꯅꯤꯅ ꯑꯦꯒ꯭ꯔꯤꯃꯦꯟ ꯑꯃ ꯀꯥꯎꯟꯁꯤꯂꯔ ꯃꯦꯝꯕꯔ ꯌꯥꯎꯅ ꯍꯩꯖꯤꯡꯄꯣꯠ ꯇꯥꯡ 26 ꯅꯣꯕꯦꯝꯕꯔ 23, ꯂꯨꯍꯣꯡꯕ ꯇꯥꯡ 29 ꯅꯣꯕꯦꯝꯕꯔ 23ꯗ ꯐꯤꯛꯁ ꯇꯧꯅꯈꯤ꯫ ꯑꯗꯨꯒ ꯅꯨꯄꯥꯅ ꯑꯇꯣꯞꯄ ꯅꯨꯄꯤ ꯆꯦꯜꯂꯛꯂꯕꯗꯤ, ꯅꯨꯄꯤꯅ ꯑꯇꯣꯞꯄ ꯅꯨꯄꯥꯗ ꯆꯦꯟꯈ꯭ꯔꯕꯗꯤ ꯐꯥꯏꯟ ꯑꯣꯏꯅ ꯂꯨꯄꯥ ꯂꯥꯈ 50 ꯄꯤꯕ ꯍꯥꯏꯅꯁꯨ ꯑꯦꯒ꯭ꯔꯤꯃꯦꯟꯗ ꯍꯥꯞꯈꯤ꯫ ꯑꯍꯨꯝꯁꯨꯕꯗ ꯂꯨꯍꯣꯡꯕꯁꯦ ꯅꯨꯄꯤ ꯑꯃꯁꯨꯡ ꯃꯍꯥꯛꯀꯤ ꯏꯃꯨꯡ ꯃꯅꯨꯡꯅ ꯑꯍꯨꯝꯂꯛ ꯊꯨꯒꯥꯏꯔꯛꯈꯤꯕꯅꯤ꯫ ꯅꯨꯄꯤꯁꯤꯅ ꯅꯍꯥꯔꯣꯟ ꯍꯟꯖꯤꯟ ꯍꯟꯖꯤꯟ ꯇꯥꯛꯏ, ꯑꯗꯨꯒ ꯌꯨꯝꯗꯁꯨ ꯊꯥꯖꯤꯜꯂꯛꯏ, ꯑꯀꯤ ꯑꯈꯪ ꯃꯌꯥꯝ ꯇꯧꯏ꯫ ꯃꯔꯤꯁꯨꯕꯗ ꯑꯣꯛꯇꯣꯕꯔꯒꯤ ꯇꯥꯡ 22, 23ꯗ MSGꯗ ꯅꯨꯄꯥꯅ ꯂꯨꯍꯣꯡꯕ ꯌꯩꯊꯣꯛꯄ ꯄꯥꯝꯃꯤ ꯍꯥꯏꯈꯤ꯫ ꯌꯩꯊꯣꯛꯁꯦ ꯇꯣꯛꯂꯁꯤꯗꯤ ꯍꯥꯏꯈꯤꯗꯦ꯫ ꯑꯍꯜ ꯂꯃꯟꯅꯁꯨ ꯍꯥꯟꯅ ꯍꯥꯏꯈ꯭ꯔꯤꯕ ꯂꯩ, ꯃꯗꯨ ꯅꯨꯄꯤ ꯁꯥꯏꯠꯇꯒꯤ ꯍꯥꯟꯅ ꯌꯥꯈꯤꯗ꯭ꯔꯕꯅꯤ꯫ ꯃꯁꯤꯒꯤ ꯃꯇꯨꯡ ꯅꯣꯕꯦꯝꯕꯔꯒꯤ ꯇꯥꯡ 24, 23, ꯁ꯭ꯀ꯭ꯔꯤꯟꯁꯣꯠ ꯑꯃꯗꯤ ꯚꯣꯏꯁ ꯔꯦꯀꯣꯔꯗꯤꯡ ꯇꯥꯡ 22 ꯅꯣꯕꯦꯝꯕꯔ 23ꯁꯨ ꯂꯩꯖꯩ꯫ ꯁ꯭ꯀ꯭ꯔꯤꯟꯁꯣꯠ ꯑꯦꯇꯦꯆ ꯇꯧꯖꯔꯤ꯫ ꯏꯆꯥꯅꯨꯄꯥꯅ ꯂꯨꯍꯣꯡꯁꯤ ꯍꯥꯏꯕꯒꯤ, ꯍꯥꯏꯕꯗꯤ ꯐꯤꯛꯁ ꯇꯧꯅꯈꯤꯕ ꯅꯣꯕꯦꯝꯕꯔꯒꯤ ꯇꯥꯡ 29, 23ꯗ ꯑꯗꯨꯒꯤ ꯂꯨꯍꯣꯡꯕ ꯉꯝꯂꯣꯏ ꯍꯥꯏꯈꯤꯕ ꯂꯩꯇꯦ꯫ ꯃꯉꯥꯁꯨꯕꯗ ꯅꯣꯕꯦꯝꯕꯔꯒꯤ ꯇꯥꯡ 25, 23ꯗ ꯂꯨꯍꯣꯡꯕꯁꯤ ꯅꯨꯄꯤꯒꯤ ꯁꯥꯏꯠꯇꯒꯤ ꯊꯨꯒꯥꯏꯈꯤꯕꯅꯤ꯫ ꯀꯥꯎꯟꯁꯤꯂꯔ ꯑꯃꯗꯤ ꯃꯃꯥꯟꯅꯕꯤꯒꯤ ꯈꯨꯠꯊꯥꯡꯗ ꯍꯥꯏꯔꯛꯈꯤꯕꯅꯤ꯫ ꯑꯗꯨꯒ ꯂꯨꯄꯥ ꯂꯥꯈ 50ꯁꯨ ꯄꯤꯌꯨ ꯍꯥꯏꯔꯛꯈꯤ꯫ ꯅꯨꯄꯤꯅ ꯅꯣꯕꯦꯝꯕꯔꯒꯤ ꯇꯥꯡ 26, 23ꯗ ꯅꯍꯥꯔꯣꯟꯗ ꯅꯨꯄꯥꯅ ꯂꯨꯍꯣꯡꯕ ꯊꯨꯒꯥꯏꯕꯤꯈ꯭ꯔꯦ ꯍꯥꯏꯅ ꯋꯥꯀꯠꯂꯛꯈꯤ꯫ ꯃꯁꯤ ꯑꯣꯏꯗꯕ ꯃꯤꯅꯝꯕꯅꯤ꯫ ꯇꯔꯨꯛꯁꯨꯕꯗ ꯅꯣꯕꯦꯝꯕꯔꯒꯤ ꯇꯥꯡ 29, 23 ꯐꯥꯎꯕꯗ ꯅꯨꯄꯤꯅ ꯖꯇ꯭ꯔꯥ ꯑꯍꯨꯝꯂꯛ ꯊꯨꯒꯥꯏꯈꯤꯕ, ꯍꯧꯖꯤꯛ ꯑꯃꯨꯛ ꯅꯣꯕꯦꯝꯕꯔꯒꯤ ꯇꯥꯡ 29, 23ꯒꯤ ꯃꯇꯨꯡꯗ ꯃꯈꯣꯏꯅ ꯑꯃꯨꯛ ꯂꯨꯍꯣꯡꯁꯤ ꯍꯥꯏꯕꯁꯤ ꯑꯩꯈꯣꯏ ꯉꯝꯂꯔꯣꯏ꯫ ꯃꯈꯣꯏꯅ ꯍꯟꯖꯤꯟ ꯍꯟꯖꯤꯟ ꯇꯠꯇꯅ ꯑꯀꯤ ꯑꯈꯪ ꯇꯧꯔꯛꯄ ꯑꯗꯨꯒ ꯏꯃꯨꯡ ꯑꯅꯤꯁꯤꯒꯤ ꯃꯔꯛꯇ ꯊꯔꯨꯝ ꯆꯥꯎꯅ ꯂꯩꯅꯔꯛꯄ ꯑꯣꯏꯗꯕ ꯋꯥꯔꯤ ꯀꯌꯥ ꯈꯨꯠꯂꯥꯏ ꯄꯥꯏꯕ ꯅꯍꯥꯔꯣꯟꯗ ꯍꯥꯏꯖꯤꯟꯕ ꯑꯁꯤꯅ ꯃꯔꯝ ꯑꯣꯏꯔꯒ ꯑꯩꯈꯣꯏ ꯇꯁꯦꯡꯅ ꯀꯤꯔꯦ, ꯃꯗꯨ ꯃꯧ ꯑꯣꯏꯅ ꯂꯧꯁꯤꯟꯕ꯫ ꯇꯔꯦꯠꯁꯨꯕꯗ, ꯅꯨꯄꯤꯒꯤ ꯏꯃꯣꯁꯟꯒꯤ ꯕꯦꯁꯤꯁꯇ ꯋꯥꯔꯦꯞ ꯇꯧꯕꯤꯒꯅꯨ꯫ ꯁꯥꯏꯠ ꯑꯅꯤꯃꯛꯀꯤ ꯋꯥꯔꯤ ꯈꯪꯗꯣꯛꯅꯕ ꯍꯥꯏꯅ ꯑꯩꯅ ꯔꯤꯀ꯭ꯋꯦꯁ ꯇꯧꯖꯔꯤ꯫ ꯄ꯭ꯔꯨꯐ ꯑꯃꯁꯨꯡ ꯁ꯭ꯇꯦꯠꯃꯦꯟꯠ ꯂꯣꯏꯅ ꯂꯩꯖꯩ, ꯃꯣꯏꯅ ꯂꯨꯍꯣꯡꯕꯁꯤ ꯊꯨꯒꯥꯏꯔꯛꯈꯤꯕꯒꯤ꯫ ꯅꯤꯄꯥꯟꯁꯨꯕꯗ, ꯐꯤꯛꯁ ꯇꯧꯅꯈꯤꯕ ꯅꯣꯕꯦꯝꯕꯔꯒꯤ ꯇꯥꯡ 29, 23 ꯐꯥꯎꯕꯒꯤ ꯃꯅꯨꯡꯗ ꯑꯩꯈꯣꯏꯅ ꯀꯔꯤꯒꯨꯝꯕ ꯂꯨꯍꯣꯡꯕ ꯉꯝꯂꯣꯏ ꯍꯥꯏꯈꯤꯕ ꯂꯩꯔꯒꯗꯤ ꯁꯦꯡꯗꯣꯛꯄꯤꯔꯛꯎ, ꯅꯨꯃꯤꯠ 3ꯅꯤ ꯐꯥꯎꯕꯒꯤ ꯃꯅꯨꯡꯗ, ꯅꯠꯇ꯭ꯔꯒꯗꯤ ꯅꯨꯄꯤꯒꯤ ꯃꯊꯛꯇ ꯂꯣꯒꯤ ꯃꯇꯦꯡ ꯂꯧꯔꯒꯅꯤ ꯍꯥꯏꯅ ꯄꯥꯉꯝꯕꯝ ꯖꯤꯕꯣꯂꯇꯥꯅ ꯐꯣꯡꯗꯣꯔꯛꯂꯤ꯫ ꯃ꯭ꯌꯥꯟꯃꯥꯔꯗ ꯕꯦꯁ ꯇꯧꯕ ꯑꯥꯔꯝ ꯒ꯭ꯔꯨꯞꯀꯤ ꯀꯦꯗꯔ ꯑꯅꯤ ꯑꯁꯥꯝ ꯔꯥꯏꯐꯜꯅ ꯐꯥꯔꯦ꯫ ꯉꯁꯤ ꯅꯤꯉꯣꯜ ꯆꯥꯛꯀꯧꯕꯒ ꯃꯔꯤ ꯂꯩꯅꯅ ꯑꯣꯅꯔꯦꯕꯜ MP ꯑꯣꯖꯥ ꯕꯤꯃꯣꯜ ꯑꯀꯣꯏꯖꯝ, ꯏꯃꯥ ꯑꯣꯂꯤꯕꯤꯌꯥ ꯊꯧꯅꯥꯎꯖꯝ ꯑꯃꯗꯤ ꯁꯦꯟꯇ꯭ꯔꯦꯜ ꯀꯃꯤꯇꯤ ꯃꯦꯝꯕꯔꯁꯤꯡꯒ ꯃꯪꯒꯣꯜꯉꯥꯟꯕꯤ ꯀꯣꯂꯦꯖ ꯅꯤꯡꯊꯧꯈꯣꯡꯗ ꯂꯩꯕ ꯔꯤꯂꯤꯐ ꯀꯦꯝꯞꯀꯤ ꯏꯃꯥ ꯏꯕꯦꯟ, ꯏꯆꯦ ꯏꯆꯟꯁꯤꯡꯒ ꯆꯥꯛ ꯆꯔꯥ ꯑꯃ ꯆꯥꯃꯤꯟꯅꯕ ꯑꯃꯗꯤ ꯉꯝꯖꯕ ꯈꯨꯗꯣꯜ ꯈꯔ ꯄꯤꯖꯈ꯭ꯔꯦ꯫